ꯃꯣꯔꯅꯤꯡ ꯃꯌꯥꯝ, ꯒꯨꯗ ꯃꯣꯔꯅꯤꯡ꯫ ꯉꯁꯤꯗꯤ ꯃꯌꯥꯝ, ꯁꯨꯝ ꯗꯦꯂꯤ ꯕ꯭ꯂꯣꯒꯀꯤ ꯇꯥꯏꯞꯇ a day in my life ꯅꯝꯃꯛꯀꯦ꯫ ꯍꯥꯏꯗꯤ ꯁꯨꯝ ꯀꯔꯤ ꯅꯝꯗꯣꯏꯅꯣ ꯈꯪꯗ꯭ꯔꯦꯕꯀꯣ꯫ ꯑꯗꯨꯅ ꯚꯤꯗꯤꯑꯣꯁꯦ ꯑꯗꯨꯝ ꯉꯁꯤ ꯇꯧꯕ ꯊꯕꯛꯈꯩ ꯁꯨꯝ ꯅꯝꯃꯛꯀꯦꯕꯀꯣ ꯃꯌꯥꯝ꯫ ꯑꯗꯣ ꯃꯌꯥꯝ, ꯑꯩ ꯉꯁꯤꯗꯤ ꯊꯕꯛ ꯏꯪꯈꯥꯡ ꯇꯧꯗꯅ, ꯂꯥꯏ ꯙꯨꯛ ꯊꯥꯃꯩ ꯊꯥꯗꯅ ꯂꯣꯏꯅꯃꯛ ꯂꯣꯏꯈ꯭ꯔꯦ꯫ ꯑꯗꯨꯒ ꯑꯩꯒꯤ ꯑꯣꯏꯕ ꯃꯣꯔꯅꯤꯡ ꯔꯨꯇꯤꯟ, ꯍꯥꯏꯗꯤ ꯃꯥꯏꯒꯤ ꯀꯔꯤ ꯀꯔꯤ ꯇꯧꯒꯦ ꯍꯥꯏꯕꯗꯣ, ꯑꯗꯨꯗꯣ ꯑꯃꯨꯛ ꯇꯧꯖꯔꯛꯀꯦ꯫ ꯑꯩꯁꯦ ꯃꯥꯏꯁꯦ ꯉꯁꯥꯏꯅ, ꯍꯥꯏꯗꯤ ꯊꯕꯛ ꯇꯧꯗ꯭ꯔꯤꯉꯩꯗ ꯃꯥꯏ ꯃꯤꯠ ꯇꯥꯕ ꯈꯣꯠꯄ, ꯏꯔꯨꯖꯕ ꯈꯣꯠꯄ ꯇꯧꯕꯅꯤꯅ ꯂꯣꯏꯅ ꯀꯪꯈ꯭ꯔꯦꯕꯀꯣ꯫ ꯑꯗꯨꯒꯤ ꯑꯩꯅ ꯃꯥꯏꯗꯣ ꯀꯩꯝꯇ ꯇꯩꯍꯧꯗꯕꯒꯤꯀꯣ ꯑꯃꯨꯛꯀ ꯇꯥꯊꯣꯛꯄꯅꯦꯕꯀꯣ꯫ ꯑꯗꯨꯗꯨꯒ ꯑꯩ ꯃꯣꯔꯅꯤꯡ ꯔꯨꯇꯤꯟꯗꯣ ꯁꯨꯝ ꯇꯧꯔꯛꯀꯦꯕ ꯃꯌꯥꯝ ꯀꯣ꯫ ꯃꯌꯥꯝꯅ ꯑꯩ ꯍꯧꯖꯤꯛꯁꯦ ꯃꯥꯏꯁꯦ ꯀꯩ ꯀꯩ ꯁꯤꯖꯤꯟꯅꯒꯦ ꯈꯣꯠꯀꯦꯅ ꯍꯪꯉꯦꯕꯀꯣ꯫ ꯑꯗꯣ ꯃꯥꯏꯁꯦ ꯑꯩꯁꯦ ꯍꯥꯟꯅ ꯐꯨꯔꯤ ꯑꯗꯒꯤ ꯎꯔꯤꯡ ꯃꯌꯥꯝ ꯇꯧꯔꯝꯕꯗꯣꯀꯣ, ꯑꯗꯨꯗꯣ ꯌꯥꯝ ꯐꯔꯦꯕꯀꯣ꯫ ꯁꯤꯁꯦ ꯄ꯭ꯔꯃꯣꯁꯟ ꯚꯤꯗꯤꯑꯣ ꯅꯠꯇꯦ, ꯑꯗꯒꯤ ꯁꯨꯝ ꯑꯩꯒꯤ ꯁꯤꯖꯤꯟꯅꯕ ꯅꯨꯡꯉꯥꯏꯕ ꯄꯣꯠꯇꯣ ꯁꯨꯝ ꯃꯌꯥꯝꯗ ꯎꯠꯆꯕꯅꯦꯕ꯫ ꯑꯩ ꯀ꯭ꯌꯣꯔ ꯁ꯭ꯀꯤꯟ ꯑꯃꯨꯛ ꯁꯤꯖꯤꯟꯅꯔꯝꯃꯦ, ꯀ꯭ꯌꯣꯔ ꯁ꯭ꯀꯤꯟꯗꯣ ꯑꯩꯉꯣꯟꯗ ꯑꯃꯨꯛ ꯆꯥꯟꯅꯗꯦꯕꯀꯣ꯫ ꯑꯗꯨꯅ ꯑꯩꯅ ꯄ꯭ꯂꯤꯛꯁ ꯁꯤꯖꯤꯟꯅꯩꯌꯦꯕꯀꯣ꯫ ꯄ꯭ꯂꯤꯛꯁꯁꯦ ꯑꯩꯉꯣꯟꯗ ꯌꯥꯝ ꯆꯥꯟꯅꯩꯌꯦꯕ꯫ ꯑꯗꯣ ꯄ꯭ꯂꯤꯛꯁꯁꯦ ꯊꯥ 3ꯃꯨꯛ ꯁꯨꯖꯜꯂꯛꯀꯗꯣꯔꯦ ꯑꯩꯅ ꯁꯤꯖꯤꯟꯅꯔꯛꯏꯁꯦꯀꯣ꯫ ꯑꯗꯨꯝ ꯅꯨꯡꯉꯥꯏ꯫ ꯑꯃ ꯂꯣꯏꯈ꯭ꯔꯦꯕꯀꯣ, ꯂꯣꯏꯈ꯭ꯔꯒ ꯁꯤꯁꯦ ꯑꯃꯨꯛ ꯀꯛꯄꯅꯦꯕ꯫ ꯑꯗꯣ ꯁꯤꯁꯦ ꯑꯣꯏꯅ ꯍꯧꯖꯤꯛ ꯑꯗꯨꯝ ꯁꯤꯖꯤꯟꯅꯔꯤ꯫ ꯐꯥꯔꯁꯇ ꯑꯩ ꯇꯣꯅꯔ ꯆꯥꯏꯁꯜꯂꯒꯦꯀꯣ꯫ ꯑꯗꯒꯤ ꯉꯛꯀꯤ ꯇꯦꯅꯤꯡ, ꯑꯩ ꯉꯛ ꯍꯥꯏꯗꯤ ꯀꯩꯅꯣ, ꯀꯣꯇꯦꯖ ꯁꯤꯕꯗ ꯀꯥꯊꯦꯛꯑꯦ ꯇꯧꯕꯗꯣ, ꯑꯗꯨꯁꯨ ꯌꯥꯝ ꯐꯔꯕꯅꯦꯕꯀꯣ꯫ ꯍꯥꯏꯗꯤ ꯃꯥꯏ ꯇꯩꯕ ꯀꯥꯟꯗ ꯄꯨꯂꯞ ꯄꯨꯂꯞ ꯇꯩꯕꯤꯕ, ꯑꯗꯒꯤ ꯃꯥꯏ ꯇꯥꯕ ꯀꯥꯟꯗ ꯃꯥꯏꯒ ꯀꯩꯒ ꯉꯛꯀ ꯄꯨꯂꯞ ꯄꯨꯂꯞ ꯇꯥꯏꯌꯦꯕꯀꯣ꯫ ꯍꯟꯗꯛꯇꯤ ꯍꯥꯏꯇꯥꯔꯦ, ꯍꯥꯟꯅꯗꯤ ꯃꯥꯏ ꯇꯥꯕ ꯀꯥꯟꯗ ꯉꯛ ꯇꯥꯕ ꯈꯣꯠꯄꯒꯗꯣ ꯀꯌꯥ ꯌꯥꯎꯗꯦ, ꯑꯗꯒꯤ ꯇꯩꯕ ꯈꯣꯠꯄꯗꯁꯨ ꯀꯌꯥ ꯌꯥꯎꯗꯦꯕ ꯑꯩ꯫ ꯑꯗꯨꯅꯦ ꯃꯌꯥꯝ, ꯁꯨꯝ ꯃꯥꯏꯁꯦ ꯍꯥꯏꯗꯤ ꯃꯤꯈꯩꯗꯤ ꯌꯥꯝꯅ ꯀꯤꯌꯔ ꯂꯧꯋꯦ, ꯑꯩꯗꯤ ꯀꯌꯥ ꯂꯧꯗꯦꯕ꯫ ꯑꯗꯨꯒꯤ ꯂꯧꯃꯟꯗꯗꯅ ꯁꯣꯛꯑꯕ꯭ꯔꯥꯅ ꯁꯨꯝ ꯃꯥꯏ ꯃꯤꯠ ꯇꯥꯕ ꯈꯣꯠꯄ, ꯑꯗꯒꯤ ꯀ꯭ꯔꯤꯝ ꯇꯩꯕ ꯈꯣꯠꯄꯁꯦ ꯍꯥꯟꯅꯗꯤ ꯀꯌꯥ ꯊꯧꯁꯥꯔꯝꯗꯦ, ꯍꯧꯖꯤꯛꯇꯤ ꯈꯔ ꯈꯔ ꯍꯥꯏꯗꯤ ꯈꯔ ꯁꯦꯝꯕꯤꯕꯅ ꯐꯩꯌꯦꯅ ꯈꯟꯕ ꯍꯥꯏꯇꯥꯔꯦ꯫ ꯃꯔꯛ ꯑꯃꯗꯤ ꯑꯃꯨꯛ ꯂꯝꯕꯤ ꯃꯌꯥꯗ ꯂꯩꯕꯒꯤ ꯌꯥꯝ ꯇꯟꯕ ꯍꯥꯏꯇꯥꯔꯦ, ꯋꯥ ꯉꯥꯡꯕꯒ ꯑꯝꯇ ꯅꯪꯗꯦꯕ꯫ ꯃꯥꯏꯁꯦ ꯃꯣꯟ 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 ꯂꯥꯎꯔꯒ ꯅꯨꯡꯉꯥꯏꯕꯗꯣ ꯑꯣꯏꯌꯦꯕꯀꯣ꯫ ꯑꯗꯒꯤ ꯑꯩ ꯍꯧꯖꯤꯛꯇ ꯈꯜꯂꯦꯕꯀꯣ, ꯁꯤꯅ ꯀꯩꯅꯣ, ꯃꯣꯏꯆꯔꯥꯏꯖꯔ꯫ ꯍꯧꯖꯤꯛꯇ ꯈꯜꯂꯦꯕꯀꯣ, ꯍꯥꯟꯅꯗꯤ ꯉꯧꯕ ꯈꯣꯠꯄꯅ ꯌꯥꯝ ꯈꯜꯂꯝꯃꯦꯕꯀꯣ꯫ ꯍꯧꯖꯤꯛꯇꯤ ꯍꯥꯏꯗꯤ ꯁꯣꯛꯄ ꯃꯥꯡꯕ ꯂꯣꯏꯔꯀꯥꯟꯗ ꯈꯪꯉꯛꯑꯦ ꯑꯗꯣ꯫ ꯍꯥꯟꯅꯗꯤ ꯑꯁ ꯉꯧꯔ ꯂꯣꯏꯔꯦꯅ ꯈꯜꯂꯝꯃꯦꯕꯀꯣ꯫ ꯍꯧꯖꯤꯛꯇꯤ ꯉꯧꯕꯒꯤ ꯗꯔꯀꯥꯔ ꯂꯩꯇꯦ, ꯁ꯭ꯀꯤꯟ ꯅꯥꯜꯂꯒ ꯂꯣꯏꯔꯦ꯫ ꯑꯗꯒꯤ ꯁ꯭ꯀꯤꯟ ꯐꯔꯒ ꯂꯣꯏꯔꯦꯅ ꯈꯜꯂꯦ ꯍꯧꯖꯤꯛꯇꯤ꯫ ꯁꯝꯁꯤꯁꯨ ꯍꯥꯠꯇ꯭ꯔꯦ꯫ ꯍꯥꯏꯐꯦꯠ ꯂꯥꯏ ꯈꯣꯏꯔꯝꯃꯝꯗꯥꯏꯗ ꯁ꯭ꯋꯥꯏꯗ ꯃꯇꯣꯟ ꯃꯇꯣꯟ ꯈꯔ ꯍꯥꯠ꯫ ꯃꯥꯏꯒꯤ ꯂꯣꯏꯈ꯭ꯔꯦ꯫ ꯑꯗꯨꯒ ꯑꯩꯅ ꯁꯤꯒꯤ ꯀꯩꯅꯣꯁꯦ, ꯃꯣꯏꯆꯔꯥꯏꯖꯔꯁꯦ ꯃꯥꯏ ꯇꯩꯒꯦꯅ ꯂꯧꯕꯅꯦ꯫ ꯁꯤꯁꯦ ꯈꯔ ꯑꯩꯉꯣꯟꯗ ꯑꯣꯏꯂꯤ ꯑꯣꯏꯕꯩ ꯇꯥꯏꯞ ꯇꯧꯋꯦꯕꯀꯣ꯫ ꯑꯩ ꯏꯁꯥꯒꯤ ꯑꯣꯏꯂꯤ ꯑꯣꯏꯖꯕꯅꯦꯕ, ꯑꯗꯨꯅ ꯑꯩꯅ ꯃꯥꯏꯗ ꯇꯩꯅꯗꯕꯤꯗ ꯈꯨꯠ ꯀꯩꯀꯥꯗ ꯇꯩꯅꯔꯦꯕ꯫ ꯅꯨꯡꯉꯥꯏꯌꯦꯕ ꯁꯤꯁꯦ ꯈꯨꯠ ꯀꯩꯀꯥꯗ ꯇꯩꯕꯗ, ꯍꯥꯏꯗꯤ ꯈꯨꯠ ꯁꯥ ꯃꯣꯟ ꯃꯣꯟ ꯂꯥꯎꯕꯤꯗꯣ ꯑꯗꯨ ꯇꯧꯋꯦꯕ꯫ ꯑꯗꯨꯅ ꯑꯩꯅ ꯈꯨꯠ ꯁꯥꯗ ꯑꯣꯏꯅ ꯇꯩꯊꯣꯛꯅꯔꯦ꯫ ꯑꯗꯒꯤ ꯁꯟꯁꯀ꯭ꯔꯤꯟꯗꯤ ꯑꯩ ꯉꯥꯏꯍꯥꯛ ꯂꯩꯔ ꯇꯩꯒꯦꯕꯀꯣ꯫ ꯁꯟꯁꯀ꯭ꯔꯤꯟꯁꯦ ꯅꯨꯡꯁꯥꯗ ꯑꯩꯁꯦ ꯉꯥꯏꯍꯥꯛꯇꯪ ꯋꯥꯠꯂꯤꯕꯅꯤꯅ ꯊꯣꯛꯇꯧꯕ꯫ ꯍꯧꯖꯤꯛꯃꯛ ꯇꯩꯁꯜꯍꯩꯒꯨꯝꯒꯦꯕ꯫ ꯈ꯭ꯋꯥꯏꯗꯒꯤ ꯑꯩꯒꯤ ꯑꯁꯣꯟꯕ ꯍꯥꯏꯇꯥꯔꯦ, ꯑꯩꯒꯤ ꯄꯤꯁꯨꯝꯁꯦ ꯈꯤꯇꯪ ꯐꯤꯜ ꯇꯧꯁꯟꯒꯦ꯫ ꯑꯩ ꯁꯤꯒꯤ ꯀꯩꯅꯣ, ꯑꯥꯏꯕ꯭ꯔꯣ ꯄ꯭ꯂꯦꯠꯁꯦ ꯂꯣꯏꯗꯣꯔꯕꯅꯤ꯫ ꯁꯤꯁꯦ ꯅꯨꯡꯉꯥꯏꯗꯤ ꯅꯨꯡꯉꯥꯏꯕ ꯁꯤꯖꯤꯟꯅꯕ, ꯑꯗꯨꯅ ꯑꯩꯅ ꯑꯗꯨꯝ ꯁꯤꯖꯤꯟꯅꯖꯕꯅꯦꯕ ꯁꯤꯁꯦ꯫ ꯀꯩꯗꯧꯔꯨꯅꯤ, ꯌꯨꯝꯗ ꯑꯗꯨꯝ ꯂꯩꯕꯅꯤꯅ ꯀꯅꯥꯅ ꯀꯩ ꯀꯩꯗꯧꯕꯩ ꯃꯌꯥꯝ ꯀꯦꯔꯨꯗꯣꯏꯅꯣ, ꯅꯠꯇ꯭ꯔꯥ? ꯀꯩꯝ ꯆꯠꯂꯣꯏꯗꯕꯅꯤꯅ ꯌꯥꯝ ꯀꯦꯕꯒꯤ ꯗꯔꯀꯥꯔ ꯂꯩꯇꯦ꯫ ꯁꯨꯝ ꯃꯥꯏ ꯃꯤꯠꯇꯣ ꯄꯤꯁꯨꯝ ꯌꯥꯎꯗꯕꯒꯤ ꯁꯨꯝ ꯌꯦꯛꯁꯟꯕꯅꯦꯕꯀꯣ, ꯈꯤꯇꯪ ꯑꯗꯨꯁꯨ ꯋꯥꯎꯔꯞꯅ ꯍꯥꯏꯇꯥꯔꯦ꯫ ꯂꯤꯞꯁꯇꯤꯛꯁꯨ ꯑꯌꯨꯛꯅꯤꯅ ꯃꯌꯥꯝ ꯁꯪꯖꯜꯂꯣꯏꯕꯀꯣ꯫ ꯁꯤꯁꯦ ꯈꯤꯇꯪ ꯂꯧꯔꯒ ꯁꯨꯃꯥꯏꯅ ꯅꯦꯆꯔꯦꯜ ꯂꯨꯛꯀꯤ ꯇꯥꯏꯞꯇ ꯈꯤꯇꯪ ꯇꯩꯕ ꯍꯥꯏꯇꯥꯔꯦ, ꯚꯦꯁꯂꯤꯟ ꯇꯩꯕꯩ ꯇꯥꯏꯞꯇ꯫ ꯁꯨꯃꯥꯏꯅ ꯇꯩꯁꯜꯂꯦ꯫ ꯑꯗꯨꯒ ꯂꯣꯏꯔꯦ ꯃꯌꯥꯝ꯫ ꯑꯩꯁꯦ ꯉꯁꯤꯃꯛꯇꯤ ꯁꯝ ꯇꯨꯝꯗ꯭ꯔꯦꯕꯀꯣ ꯃꯌꯥꯝ꯫ ꯑꯗꯨꯅ ꯑꯩꯁꯦ ꯁꯝꯁꯦ ꯑꯩꯈꯣꯏꯗꯤ ꯈꯔ ꯀꯩꯅꯣ ꯇꯧꯕꯅꯤꯅꯅꯦ, ꯐꯥꯗꯣꯛꯄꯩ ꯇꯥꯏꯞ ꯇꯧꯕꯅꯤꯅ ꯁꯤ ꯁꯤꯔꯝꯁꯦ ꯈꯤꯇꯪ ꯅꯥꯟꯁꯤꯟꯒꯦ꯫ ꯑꯗꯒꯤ ꯁꯝꯁꯦ ꯀꯦꯟꯕꯤ ꯈꯣꯠꯄꯤ ꯈꯔ ꯇꯧꯋꯦꯕꯀꯣ ꯑꯩꯗꯤ ꯍꯧꯖꯤꯛꯁꯦ꯫ ꯌꯦꯡꯉꯣꯅꯦ, ꯁꯝ ꯃꯌꯥꯝꯁꯦ ꯌꯦꯡꯉꯨꯅꯦ ꯃꯌꯥꯝ꯫ ꯁꯝ ꯃꯌꯥꯝꯁꯦ ꯌꯦꯡꯉꯣ꯫ ꯅꯨꯡꯇꯤꯒꯤ ꯃꯌꯥꯝ ꯃꯌꯥꯝ ꯀꯦꯜꯂꯦꯕ꯫ ꯑꯗꯨꯗꯤ ꯃꯌꯥꯝ ꯑꯩ ꯍꯥꯏꯗꯤ ꯉꯁꯤꯒꯤ ꯀꯦꯁꯟꯕ ꯈꯣꯠꯆꯟꯕ ꯂꯣꯏꯔꯦ, ꯃꯥꯏ ꯃꯤꯠꯁꯦ ꯈꯔ ꯅꯨꯡꯉꯥꯏꯔꯦ, ꯈꯔ ꯐ꯭ꯔꯦꯁ ꯐ꯭ꯔꯦꯁ ꯑꯣꯏꯔꯦꯕꯀꯣ꯫ ꯑꯗꯨꯗꯤ ꯃꯌꯥꯝ ꯃꯣꯔꯅꯤꯡꯒꯤ ꯇꯧꯗ ꯌꯥꯗꯕ ꯅꯨꯄꯤꯒꯤ, ꯍꯥꯏꯗꯤ ꯃꯧ ꯑꯃ ꯑꯣꯏꯕꯒꯤ ꯗ꯭ꯌꯨꯇꯤꯗꯣ, ꯕ꯭ꯔꯦꯛꯐꯥꯁ ꯀꯔꯤ ꯀꯔꯥ ꯑꯗꯨꯝ ꯃꯌꯥꯝ ꯃꯊꯪ ꯃꯊꯪ ꯁꯦꯝꯖꯤꯜꯂꯨꯔꯁꯤ꯫ ꯀꯔꯤ ꯀꯔꯤ ꯀꯃꯥꯏ ꯀꯃꯥꯏ ꯇꯧꯕꯅꯣ ꯍꯥꯏꯕꯗꯣ ꯑꯩꯁꯨ ꯃꯊꯪ ꯃꯊꯪ ꯎꯠꯆꯔꯛꯀꯦ꯫ ꯇꯥꯃꯣ ꯏꯕꯥꯅꯤꯒꯤ ꯃꯣꯔꯅꯤꯡ ꯗ꯭ꯔꯤꯡꯅꯦꯕꯀꯣ, ꯁꯦꯝꯕ ꯂꯣꯏꯔꯦ꯫ ꯑꯗꯨꯗꯨꯒ ꯁꯤꯅ ꯕ꯭ꯔꯦꯛꯐꯥꯁꯀꯤꯅꯦ꯫ ꯉꯁꯤꯒꯤ ꯕ꯭ꯔꯦꯛꯐꯥꯁꯇꯤ ꯑꯣꯠꯁ ꯑꯣꯏꯅ ꯆꯥꯁꯜꯂꯁꯦꯅ ꯁꯦꯝꯃꯦꯕꯀꯣ꯫ ꯑꯦꯄꯜ ꯈꯔ ꯁꯣꯏꯔꯦ, ꯑꯗꯒꯤ ꯂꯐꯣꯏ ꯈꯔ ꯁꯣꯏꯔꯦ, ꯍꯩꯅꯧ ꯈꯔ ꯁꯣꯏꯔꯦ, ꯌꯦꯔꯨꯝ ꯑꯍꯨꯝ ꯐꯨꯠꯂꯦ꯫ ꯑꯗꯨꯗꯨꯒ ꯁꯨꯃꯥꯏꯅ ꯁꯦꯝꯃꯦ꯫ ꯁꯤ ꯑꯉꯥꯡꯁꯤꯁꯨ ꯌꯦꯡꯉꯣ, ꯑꯩ ꯃꯅꯥꯛꯇ ꯂꯦꯞꯄꯒ ꯑꯗꯨꯝ ꯇꯧ ꯂꯩꯔꯦ꯫ ꯁꯪꯒꯣꯝ ꯍꯩꯖꯤꯜꯂꯒ ꯁꯦꯝꯃꯅꯤ꯫ ꯐꯝꯈ꯭ꯔꯦ ꯃꯥꯅ꯫ ꯌꯦꯡꯒꯦ꯫ ꯁꯥꯔꯤꯕꯅꯦ꯫ ꯁꯤꯗ ꯂꯩꯔꯦ ꯉꯁꯤꯒꯤ ꯃꯊꯦꯜ, ꯀꯣꯕꯤ ꯁꯥꯛ, ꯍꯋꯥꯏ ꯊ꯭ꯔꯥꯛꯑꯣ, ꯑꯗꯒꯤ ꯀꯔꯤ ꯀꯔꯤ, ꯈꯥꯃꯦꯟ ꯑꯁꯤꯟꯕꯑꯣ, ꯑꯂꯨꯑꯣ ꯇꯧꯔꯒ ꯌꯥꯟꯁꯤꯟꯅꯔꯒ ꯈꯔ ꯉꯧꯔꯦ꯫ ꯃꯪꯒꯟ ꯑꯐꯨꯠꯄꯁꯦ ꯑꯩꯅ ꯎꯁꯣꯏ ꯀꯥꯡꯁꯨꯒꯤꯅꯦ ꯐꯨꯠꯄꯗ ꯌꯥꯝꯃꯜꯂꯦꯅ ꯁꯣꯝꯗ ꯑꯗꯨꯝ ꯍꯥꯞꯆꯜꯂꯕ ꯃꯥꯡꯉꯅꯦꯅ꯫ ꯑꯗꯨꯒ ꯆꯥꯛ ꯊꯤꯗꯣꯛꯑꯒ ꯆꯥꯔꯅꯤ ꯃꯌꯥꯝ꯫ ꯁꯤꯅꯤ꯫ ꯍꯧꯖꯤꯛꯁꯦ ꯇꯥꯃꯣꯗꯤ ꯆꯠꯈ꯭ꯔꯦ ꯑꯉꯥꯡ ꯂꯧꯕ꯫ ꯕꯨꯡꯉꯣꯗꯣ ꯃꯃꯤꯠ ꯈꯔ ꯅꯨꯡꯉꯥꯏꯇꯦ, ꯃꯅꯤꯡꯗ ꯐꯝꯕꯗ ꯃꯃꯥ ꯃꯤꯠꯁꯦ ꯀꯌꯥ ꯅꯨꯡꯉꯥꯏꯇ꯭ꯔꯦ, ꯃꯃꯤꯗꯣ ꯈꯔ, ꯃꯌꯦꯛꯇꯣ ꯈꯔ ꯁꯦꯡꯕ ꯋꯥꯠꯂꯦ, ꯑꯝꯇ ꯌꯦꯡꯁꯦꯅ ꯍꯥꯏꯌꯦꯕꯀꯣ꯫ ꯑꯗꯨꯗꯨꯒꯤ ꯑꯉꯥꯡꯁꯦ ꯇꯨꯝꯊꯣꯛꯈꯤꯕꯒꯤ ꯑꯩꯒ ꯇꯥꯃꯣꯒ ꯆꯠꯂꯒ, ꯑꯩꯈꯣꯏꯈꯩ ꯆꯠꯂꯒ ꯂꯧꯒꯗꯕꯗꯣ, ꯑꯉꯥꯡꯁꯦ ꯏꯔꯨꯖꯕ ꯂꯣꯏꯔꯒ ꯇꯨꯝꯊꯣꯛꯈ꯭ꯔꯦꯕꯀꯣ꯫ ꯑꯗꯨꯗꯨꯅ ꯑꯩꯅ ꯇꯥꯃꯣꯗ "ꯅꯪ ꯍꯥꯟꯅ ꯂꯧꯔꯨꯔꯣ, ꯑꯗꯨꯒ ꯑꯩ ꯂꯣꯏꯁꯜꯂꯝꯃꯒꯦꯅ" ꯆꯠꯍꯟꯈ꯭ꯔꯦ꯫ ꯑꯩ ꯁꯤꯁꯦ ꯑꯣꯏꯅ ꯁꯦꯠꯂꯅꯤ, ꯑꯗꯨꯒ ꯂꯣꯏꯁꯟꯕ ꯍꯧꯔꯒꯦ꯫ ꯕꯥꯕꯨ ꯚꯩꯌꯥꯒꯤ ꯆꯁꯃꯥ ꯑꯃ ꯂꯧꯔꯝꯕꯅꯦ, ꯌꯥꯝ ꯊꯤꯅ ꯁꯣꯛꯑꯝꯃꯦ꯫ ꯑꯝꯇ ꯎꯞꯄꯨ ꯌꯦꯡꯒꯦ꯫ ꯐꯖꯕꯅꯤꯅꯦ꯫ ꯅꯃꯥꯏꯗ ꯇꯥꯟ ꯊꯥꯡꯒꯠꯂꯤꯗꯨ ꯀꯩꯅꯣꯃꯦ? ꯑꯩ ꯅꯠꯇꯦ, ꯅꯪ ꯅꯦꯝꯕꯩꯅꯦ꯫ ꯅꯠꯇꯦ, ꯅꯠꯇꯦ꯫ ꯏꯁ, ꯑꯩ ꯅꯦꯝꯕꯩꯅꯦ꯫ ꯌꯦꯡꯉꯣ, ꯌꯦꯡꯒꯦ꯫ ꯑꯗꯨꯃꯥꯏꯅ꯫ ꯁꯥꯕꯙꯥꯟꯗ꯫ ꯑꯩ ꯌꯦꯡꯒꯦ ꯑꯃꯨꯛꯀꯣ꯫ ꯑꯩꯈꯣꯏ ꯃꯇꯝꯒꯤ꯫ ꯌꯦꯡꯒꯦꯀꯣ꯫ ꯚꯤꯗꯤꯑꯣ ꯑꯝꯇ ꯅꯝꯃꯝꯗ ꯃꯥꯜꯂꯦ ꯂꯥꯁꯇ꯫ ꯉꯁꯥꯏꯗꯒꯤ ꯀꯥꯔꯟꯒ ꯇꯨꯔꯟꯒ ꯇꯧ ꯂꯩꯔꯝꯃꯤꯁꯤꯗꯤ꯫ ꯑꯍꯥꯟꯕꯩꯗꯣ ꯎꯞꯄꯨ ꯌꯦꯡꯒꯦ꯫ ꯉꯁꯥꯏꯒꯤ ꯇꯣꯞꯄꯔ ꯃꯥꯟꯕꯗꯣ꯫ ꯑꯗꯨꯗꯣ, ꯑꯗꯨꯅꯦ, ꯑꯗꯨꯔꯣ? ꯑꯗꯨꯗꯣ ꯑꯣꯏꯔꯝꯃꯅꯤ꯫ ꯇꯣ, ꯑꯁ, ꯔꯦꯡꯛ ꯍꯣꯜꯗꯔ ꯌꯨꯝꯅꯥꯝ ꯔꯦꯛ ꯁꯤꯡ, ꯁꯟ ꯑꯣꯐ ꯌꯨꯝꯅꯥꯝ ꯔꯣꯖꯦꯟ ꯁꯤꯡ ꯇꯧꯔꯒ ꯇꯣꯞꯄꯔꯒ ꯆꯟꯕ ꯑꯉꯥꯡ ꯃꯥꯜꯂꯦ꯫ ꯕꯥꯕꯨ ꯚꯩꯌꯥꯒꯤꯗꯨꯅꯦ꯫ ꯍꯧꯖꯤꯛ ꯅꯨꯄꯤꯒꯤꯗꯨꯅ ꯁꯤ꯫ ꯃꯥꯅꯤ꯫ ꯊꯥꯏꯅ ꯃꯥꯏ ꯐ꯭ꯔꯦꯝ꯫ ꯊꯥꯗ꯭ꯔꯣ? ꯇꯦꯛ ꯇꯦꯛꯇꯧ ꯃꯥꯜꯂꯦ꯫ ꯂꯣꯏꯗꯣꯔꯦ꯫ ꯃꯤ ꯃꯦ ꯀꯛꯏꯅꯦ ꯀꯩꯅꯣꯅꯦ꯫ ꯃꯤꯠ ꯁꯣꯛꯄꯒꯤ ꯃꯥꯁꯦ ꯃꯤꯠ ꯌꯦꯡꯕꯩ ꯂꯧꯕ ꯆꯠꯂꯨꯕꯅꯦ꯫ ꯃꯤꯠ ꯌꯦꯡꯉꯒ ꯊꯣꯛꯂꯛꯑꯦ꯫ ꯑꯩ ꯑꯉꯥꯡ ꯄꯥꯏꯕ꯫ ꯄꯥꯏꯔꯣ ꯆꯣ, ꯑꯗꯨꯒ ꯂꯥꯛꯑꯣ꯫ ꯀꯩꯅꯣ, ꯁ꯭ꯄꯦꯛꯁꯦ ꯁ꯭ꯄꯦꯛ ꯍꯥꯞꯄꯣꯅ ꯍꯥꯏꯔꯛꯑꯦꯕꯀꯣ, ꯑꯗꯨꯗꯨꯒꯤ ꯁ꯭ꯄꯦꯛ ꯂꯧꯕ ꯂꯥꯛꯄꯅꯦꯕ꯫ ꯃꯅꯤꯡꯗ ꯐꯝꯕꯗ ꯃꯥꯁꯦ, ꯍꯥꯏꯗꯤ ꯃꯅꯤꯡ ꯐꯝꯕꯗ ꯁꯤꯟꯕ ꯎꯗ꯭ꯔꯦꯅ ꯍꯥꯏꯌꯦꯕꯀꯣ, ꯃꯌꯦꯛ ꯈꯔ ꯆꯥꯕꯗꯣ ꯑꯗꯨ ꯇꯧꯋꯦ ꯍꯥꯏꯌꯦꯕꯀꯣ, ꯑꯗꯨꯗꯨꯒꯤ ꯂꯧꯕꯤꯔꯨꯕꯅꯦ꯫ ꯒꯥꯔꯤ ꯈꯥꯝꯐꯝ ꯌꯥꯗ꯭ꯔꯦꯅ ꯀꯧꯊꯣꯔꯛꯇꯅ꯫ ꯑꯦ! ꯑꯩꯅ ꯍꯥꯏꯕ ꯁ꯭ꯄꯦꯛꯇꯣ ꯑꯃ ꯑꯦꯛꯁꯀꯥꯔꯁꯟꯗ ꯂꯩꯔꯛꯀꯦ ꯍꯥꯏꯕꯗꯣ ꯁꯤꯁꯦ꯫ ꯍꯣꯏꯃꯥ꯫ ꯅꯪ ꯎꯞꯅꯕꯅꯤꯅꯦ꯫ ꯑꯩꯒꯤ? ꯑꯗꯨ ꯁꯤꯒꯤꯁꯦ꯫ ꯁꯤꯒꯨꯝꯕ ꯌꯣꯜꯍꯧꯋꯦ꯫ ꯁꯤꯕꯨꯗꯤ ꯐꯖꯩ꯫ ꯁꯤ ꯐꯖꯕꯅꯤ꯫ ꯁꯤ ꯑꯩ ꯂꯩꯒꯦ ꯇꯧꯕ꯫ ꯄꯩꯁꯥꯗꯣ ꯂꯣꯏ ꯂꯣꯏꯊꯣꯛꯈ꯭ꯔꯦ꯫ ꯂꯣꯏ ꯆꯥꯊꯣꯛꯈ꯭ꯔꯕ ꯃꯇꯨꯡꯗ ꯆꯪꯉꯨꯏꯔꯕ? ꯇꯨꯄꯤ ꯀꯩꯀꯥ ꯂꯣꯏ ꯂꯩꯕꯗ ꯂꯣꯏꯈꯤꯕꯅꯤ꯫ ꯇꯨꯄꯤ ꯂꯩꯔ ꯄꯨꯔꯛꯇꯕ ꯑꯩꯒꯤ? ꯀꯅꯥ ꯈꯪꯒꯅꯤ? ꯑꯩꯒꯤ ꯇꯨꯄꯤ ꯂꯩꯔꯛꯑꯦ ꯃꯥꯅ, ꯑꯗꯨꯒ ꯄꯨꯔꯛꯇ꯭ꯔꯦ꯫ ꯌꯥꯝ ꯑꯔꯦꯝꯕꯤꯒ ꯃꯥꯜꯂꯦ꯫ ꯑꯩ ꯁꯤꯁꯦ ꯕꯤꯟꯗꯤ ꯅꯠꯇꯦꯕ, ꯎꯔꯤꯡꯅꯦꯕ ꯁꯤꯁꯦ꯫ ꯕꯤꯟꯗꯤ ꯃꯥꯟꯈꯤꯕ ꯋꯥꯅꯤ, ꯗꯥꯏꯔꯦꯛ ꯇꯥꯕꯒꯤ ꯃꯐꯝꯁꯦ꯫ ꯑꯣ, ꯌꯦꯡꯒꯦ꯫ ꯅꯉꯣꯟꯗ ꯎꯞꯄꯣ ꯍꯥꯏꯅꯦꯃꯦ꯫ ꯌꯦꯡꯒꯦꯅꯦ ꯍꯥꯟꯅ ꯎꯞꯄꯣ꯫ ꯑꯣ, ꯁꯣꯝꯅꯥꯀꯟꯒꯤ ꯂꯥꯏꯠꯁꯤꯅꯅꯤ, ꯅꯪ ꯁꯣꯝ ꯂꯩꯌꯣ꯫ ꯁꯣꯝꯅ ꯃꯌꯦꯛ ꯁꯦꯡ꯫ ꯀꯥꯏꯗ ꯌꯧꯗꯣꯏꯅꯣ? ꯑꯗꯥꯏꯗ ꯑꯣꯏꯔꯝꯒꯅꯤ꯫ ꯑꯁꯤ ꯂꯧ, ꯑꯁꯤꯗ ꯄꯥꯏꯔꯦ ꯇꯨ꯫ ꯊꯝꯃꯣ, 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 ꯊꯝꯃꯣ꯫ ꯀꯣꯛ ꯉꯥꯎꯕꯒꯨꯝꯕ ꯈꯣꯠꯄꯒꯨꯝꯕ ꯇꯧꯕ꯭ꯔꯥ ꯌꯦꯡꯉꯣ꯫ ꯑꯔꯥꯞꯄꯗ ꯌꯦꯡꯉꯣ ꯍꯥꯏꯕ, ꯑꯗꯥꯏꯗ ꯂꯦꯞꯄꯒ ꯌꯦꯡꯉꯣꯃꯤ, ꯅꯛꯁꯜꯂꯒ꯫ ꯁꯣꯝꯗ ꯌꯦꯡꯉꯛꯑꯣ꯫ ꯑꯁ꯭ꯋꯥꯏꯗ ꯂꯦꯞꯄꯣ, ꯑꯁ꯭ꯋꯥꯏꯗ꯫ ꯑꯁ꯭ꯋꯥꯏꯗ ꯌꯦꯡꯉꯛꯑꯣꯃꯤ, ꯂꯥꯞꯅ ꯍꯥꯏꯕ꯫ ꯉꯛ ꯊꯥꯡꯒꯠꯀꯅꯣ꯫ ꯎꯕ꯭ꯔꯥ? ꯅꯨꯡꯉꯥꯏꯕ꯭ꯔꯕ? ꯁꯨꯃꯥꯏꯅ ꯊꯝꯃꯒ ꯁꯨꯃꯥꯏꯅ ꯆꯕꯦꯠ, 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 ꯆꯕꯦꯠꯀ ꯉꯥꯡꯉ ꯂꯩꯔꯝꯃꯦ꯫ ꯑꯝꯇ ꯎꯞꯄꯨ ꯕꯨꯡꯉꯣ ꯌꯦꯡꯒꯦꯃꯦ꯫ ꯎꯞꯀꯦ ꯉꯥꯏꯈꯣ꯫ ꯄꯥꯏꯔꯨꯅꯨ, ꯑꯗꯨꯀꯥꯟꯗ ꯃꯔꯦꯡ ꯃꯔꯦꯡ ꯆꯠꯄꯅꯦ, ꯄꯥꯏꯔꯨꯅꯨ꯫ ꯑꯗꯨꯝ ꯊꯝꯃꯨ꯫ ꯇꯥꯔꯛꯀꯅꯦꯕ꯫ ꯂꯦꯞꯄ ꯀꯥꯟꯗ ꯄꯥꯏꯌꯣ, ꯉꯥꯛꯄ ꯑꯣꯏꯅ꯫ ꯐꯗꯤ ꯐꯖꯕꯅꯦ꯫ ꯑꯗꯨꯒ ꯑꯃ ꯕ꯭ꯂꯦꯛ ꯑꯃ ꯎꯞꯄꯗꯨꯁꯨ ꯐꯖꯩꯌꯦꯕ ꯌꯥꯝꯅ꯫ ꯁꯥꯇ꯭ꯔ, ꯂꯥꯏꯔꯤꯛ ꯌꯥꯝ ꯍꯩꯕ ꯁꯥꯇ꯭ꯔꯗꯨ ꯃꯥꯜꯂꯦꯕ꯫ ꯐꯖꯩ, ꯐꯖꯩ꯫ ꯁꯤꯁꯤꯅ ꯈꯔ ꯐꯦꯁꯅꯦꯕꯜ ꯑꯣꯏꯕꯩ ꯋꯥꯅꯤ꯫ ꯅꯪꯕꯨ꯫ ꯌꯦꯡꯉꯨꯅꯦ ꯍꯥꯏꯐꯦꯠꯇꯪꯗꯤ꯫ ꯃꯌꯦꯡ ꯇꯥꯕ ꯃꯥꯜꯂꯦ꯫ ꯃꯥꯟꯕꯩ ꯋꯥꯅꯤ꯫ ꯄꯨꯛꯇ ꯅꯣꯏꯔꯤꯗꯨꯗꯤ꯫ ꯑꯊꯨꯝꯕꯗꯤ ꯀꯅꯥꯝ ꯆꯥꯔꯣꯏꯗ, ꯑꯩ ꯈꯛꯇꯅꯤꯗ ꯆꯥꯗꯣꯏꯁꯦ꯫ ꯆꯥꯅꯤꯡꯕ꯭ꯔꯣ? ꯆꯥꯔꯣ, ꯆꯥꯔꯣ꯫ ꯆꯥꯎꯅꯦ ꯏꯕꯨꯡꯉꯣ꯫ ꯁꯤ ꯐꯣꯛ ꯄꯤꯔꯛꯑꯗꯤ ꯐꯗꯧ꯫ ꯑꯦꯛ ꯕꯥꯏꯠ꯫ ꯁꯥꯕ꯭ꯔꯣ? ꯕꯨꯡꯉꯣꯒꯤ꯫ ꯁꯤꯗꯩꯁꯤꯅ ꯏꯟꯒꯦꯒ ꯌꯥꯗꯒꯩ ꯇꯧꯔꯤꯁꯨ꯫ ꯕꯥꯕꯨ ꯚꯩꯌꯥ꯫